ꯄꯨꯂꯤꯁꯀꯤ ꯆꯍꯤ ꯈꯨꯗꯤꯡꯒꯤ ꯄꯥꯡꯊꯣꯛꯂꯤꯕ ꯃꯅꯤꯄꯨꯔ ꯄꯨꯂꯤꯁ ꯔꯥꯏꯖꯤꯡ ꯗꯦꯒꯤ ꯊꯧꯔꯝ ꯃꯅꯨꯡ ꯆꯟꯅ 134ꯁꯨꯕ ꯃꯅꯤꯄꯨꯔ ꯄꯨꯂꯤꯁ ꯔꯥꯏꯖꯤꯡ ꯗꯦꯒ ꯃꯔꯤ ꯂꯩꯅꯅ ꯖꯤꯔꯤꯕꯥꯝ ꯗꯤꯁꯇ꯭ꯔꯤꯛ ꯄꯨꯂꯤꯁ ꯁꯤꯟꯗꯨꯅ ꯖꯤꯔꯤꯕꯥꯝ ꯌꯨꯅꯤꯇꯤ ꯔꯟ 2025 ꯃꯔꯥꯊꯣꯟ ꯔꯦꯁ ꯖꯤꯔꯤꯕꯥꯝꯒꯤ SP ꯄ꯭ꯔꯀꯥꯔ ꯄꯟꯗꯦ IPS ꯑꯃꯗꯤ 87ꯁꯨꯕ CRPF battalion CRPFꯀꯤ ꯀꯃꯥꯟꯗꯤꯡ ꯑꯣꯐꯤꯁꯥꯔ ꯇꯄꯟ ꯀꯨꯃꯥꯔ ꯑꯅꯤꯅ ꯖꯤꯔꯤꯕꯥꯝꯒꯤ ꯕꯥꯕꯨꯄꯥꯔꯥꯗ ꯂꯩꯕ ꯏꯔꯥꯕꯣꯠ ꯀꯝꯄ꯭ꯂꯦꯛꯁꯇꯒꯤ ꯃꯔꯥꯊꯣꯟ ꯔꯦꯁ ꯂꯝꯊꯥꯈ꯭ꯔꯦ꯫ ꯀꯤꯂꯣꯃꯤꯇꯔ 15 ꯁꯥꯡꯕ ꯃꯔꯥꯊꯣꯟ ꯔꯦꯁ ꯑꯗꯨꯗ ꯂꯝꯖꯦꯟ ꯄꯨꯟꯅ 84ꯅ ꯁꯔꯨꯛ ꯌꯥꯈꯤ꯫ ꯏꯔꯥꯕꯣꯠ ꯀꯝꯄ꯭ꯂꯦꯛꯁꯇꯒꯤ ꯗꯤꯕꯣꯡ ꯀꯗꯝꯇꯜ, ꯗꯤꯕꯣꯡ ꯀꯅꯧ, ꯆꯟꯗ꯭ꯔꯄꯨꯔ, ꯕꯤꯗ꯭ꯌꯥꯅꯒꯔ, ꯍꯔꯤꯅꯒꯔ, ꯒꯨꯜꯊꯔ ꯁꯣꯔꯣꯛ, ꯑꯇꯤꯡꯕꯤ, ꯂꯥꯈꯤꯄꯨꯔ ꯐꯥꯎꯗꯨꯅ ꯂꯥꯛꯂꯒ ꯖꯤꯔꯤꯕꯥꯝ ꯄꯨꯂꯤꯁ ꯁ꯭ꯇꯦꯁꯟꯗ ꯂꯝꯊꯨꯡꯐꯝ ꯑꯣꯏꯈꯤ꯫ ꯀꯁꯥꯔ ꯁꯣꯅꯥꯗꯒꯤ CS Kumar ꯁꯤꯡ ꯑꯃꯗꯤ ꯕꯤꯅꯣꯏ ꯅꯔꯥꯝꯕꯝ ꯑꯃꯁꯨꯡ ꯖꯤꯔꯤꯕꯥꯝ MD Abdul ꯀꯂꯥꯝꯅ ꯐꯥꯔꯁ, ꯁꯦꯀꯦꯟ ꯑꯃꯗꯤ ꯊꯥꯔꯠ ꯄꯣꯖꯤꯁꯟ ꯇꯥꯈꯤ꯫ ꯃꯇꯨꯡ ꯑꯆꯝꯕ ꯊꯧꯔꯝ ꯑꯃꯒ ꯂꯣꯏꯅꯅ ꯄꯣꯖꯤꯁꯟ ꯍꯣꯜꯗꯔꯁꯤꯡ ꯑꯃꯗꯤ ꯀꯟꯁꯣꯂꯦꯁꯟ ꯄ꯭ꯔꯥꯏꯖꯁꯤꯡꯁꯨ ꯌꯦꯟꯊꯣꯛꯈꯤ꯫ ꯐꯥꯔꯁ ꯄꯣꯖꯤꯁꯟꯗ ꯀꯦꯁ ꯄ꯭ꯔꯥꯏꯖ ꯑꯣꯏꯅ ꯂꯨꯄꯥ 10,000, ꯁꯦꯀꯦꯟ ꯄꯣꯖꯤꯁꯟ 7,000 ꯑꯃꯗꯤ ꯊꯥꯔꯠ ꯄꯣꯖꯤꯁꯟꯗ 5,000, ꯂꯣꯏꯅꯅ ꯃꯦꯗꯜ ꯑꯃꯗꯤ ꯁꯥꯔꯇꯤꯐꯤꯀꯦꯠꯁꯨ ꯈꯨꯠꯁꯤꯟꯅꯈꯤ꯫ ꯂꯣꯏꯅꯅ ꯀ꯭ꯋꯤꯖ ꯀꯝꯄꯤꯇꯤꯁꯟ ꯑꯃꯗꯤ ꯄꯦꯟꯇꯤꯡ ꯀꯝꯄꯤꯇꯤꯁꯟꯒꯤ ꯃꯀꯣꯛ ꯃꯊꯪ ꯇꯥꯔꯕꯁꯤꯡ ꯑꯗꯨꯁꯨ ꯀꯦꯁ ꯄ꯭ꯔꯥꯏꯖ ꯁꯥꯔꯇꯤꯐꯤꯀꯦꯠꯁꯤꯡ ꯈꯨꯠꯁꯤꯟꯅꯈꯤ꯫